ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ, ꯍꯤꯡꯆꯥꯕꯤꯅ ꯐꯥꯔꯛꯄ ꯁꯒꯣꯜ ꯀꯥꯔꯨꯕꯤ꯫ ꯊꯥꯏꯅ ꯃꯃꯥꯡꯉꯩꯗ ꯈꯨꯡꯒꯪ ꯑꯃꯗ ꯂꯨꯈ꯭ꯔꯥꯕꯤ ꯑꯃ ꯂꯩꯔꯝꯃꯤ꯫ ꯂꯨꯈ꯭ꯔꯥꯕꯤ ꯑꯗꯨꯒꯤ ꯃꯆꯥꯅꯨꯄꯥ ꯑꯄꯤꯛꯄ ꯑꯃꯈꯛꯁꯨ ꯂꯩꯔꯝꯃꯤ꯫ ꯂꯨꯈ꯭ꯔꯥꯕꯤ ꯑꯗꯨꯅ ꯌꯥꯝꯅ ꯋꯥꯅ ꯂꯂꯣꯟ ꯏꯇꯤꯛ ꯇꯧꯗꯨꯅ ꯑꯄꯤꯛꯄ ꯃꯆꯥ ꯑꯗꯨꯕꯨ ꯆꯥꯎꯅꯅꯕ ꯌꯣꯛꯆꯔꯝꯃꯤ꯫ ꯑꯁꯨꯝꯅ ꯂꯨꯈ꯭ꯔꯥꯕꯤ ꯑꯗꯨꯅ ꯌꯥꯝꯅ ꯋꯥꯅ ꯃꯆꯥꯕꯨ ꯆꯥꯎꯅꯅꯕ ꯌꯣꯛꯂꯛꯄꯅ ꯁꯥꯖꯦꯜ ꯁꯟꯉꯥꯛ ꯉꯝꯂꯛꯂꯤ꯫ ꯃꯃꯥ ꯂꯨꯈ꯭ꯔꯥꯕꯤ ꯑꯗꯨ ꯅꯣꯡꯃ ꯅꯣꯡꯃꯒꯤ ꯑꯍꯜ ꯑꯣꯏꯁꯤꯜꯂꯛꯄꯅ ꯁꯨꯕ ꯅꯣꯝꯕ ꯉꯝꯁꯤꯜꯂꯛꯇ꯭ꯔꯦ꯫ ꯃꯃꯥꯒꯤ ꯑꯋꯥꯕ ꯃꯇꯧ ꯑꯗꯨ ꯎꯕꯗ ꯂꯨꯈ꯭ꯔꯥꯕꯤꯒꯤ ꯃꯆꯥ ꯑꯗꯨꯅ ꯃꯃꯥꯒꯤ ꯃꯇꯦꯡ ꯄꯥꯡꯂꯒꯦ ꯈꯜꯂꯗꯨꯅ ꯃꯃꯥꯗ ꯑꯁꯨꯝꯅ ꯍꯥꯏꯔꯛꯏ, "ꯏꯃꯥ, ꯅꯆꯥꯁꯨ ꯆꯥꯎꯕ ꯁꯔꯦꯞ ꯐꯥꯔꯕꯅꯤꯅ ꯏꯃꯥꯒꯤ ꯃꯇꯦꯡ ꯄꯥꯡꯅꯅꯕ ꯀꯩꯊꯦꯜꯗ ꯆꯠꯇꯨꯅ ꯁꯦꯜ ꯇꯥꯜꯂꯨꯔꯒꯦ꯫" ꯃꯆꯥꯒꯤ ꯋꯥ ꯑꯗꯨ ꯃꯃꯥ ꯂꯨꯈ꯭ꯔꯥꯕꯤꯅ ꯌꯥꯔꯝꯗꯦ꯫ ꯑꯗꯨꯕꯨ ꯂꯨꯈ꯭ꯔꯥꯕꯤ ꯃꯆꯥ ꯑꯗꯨꯅ ꯃꯃꯥꯗ ꯌꯥꯝꯅ ꯇꯣꯏꯅ ꯅꯨꯡꯇꯤꯒꯤ ꯇꯛꯁꯤꯜꯂꯛꯄꯗꯒꯤ ꯊꯃꯣꯏꯗꯗꯤ ꯌꯥꯅꯤꯡꯗ ꯌꯥꯅꯤꯡꯗ ꯃꯆꯤꯟꯗ ꯍꯣꯏ ꯍꯥꯏꯗꯣꯛꯈ꯭ꯔꯦ꯫ ꯑꯗꯨꯗꯒꯤ ꯂꯨꯈ꯭ꯔꯥꯕꯤ ꯃꯆꯥ ꯑꯗꯨꯅ ꯏꯪꯈꯣꯜꯒꯤ ꯑꯦꯟꯁꯥꯡ ꯅꯥꯄꯤ ꯈꯔ ꯄꯨꯗꯨꯅ ꯃꯃꯥꯕꯨ ꯈꯨꯔꯨꯝꯂꯝꯂꯒ ꯁꯦꯜ ꯌꯥꯝꯅ ꯐꯪꯖꯔꯛꯀꯦ ꯍꯥꯏꯗꯨꯅ ꯊꯧꯅꯤꯖꯗꯨꯅ ꯄꯣꯠꯌꯣꯝ ꯑꯃ ꯄꯨꯗꯨꯅ ꯆꯠꯈ꯭ꯔꯦ꯫ ꯃꯆꯥꯒꯤ ꯃꯇꯧ ꯑꯗꯨ ꯎꯕꯗ ꯏꯉꯛ ꯉꯛꯅ ꯂꯨꯈ꯭ꯔꯥꯕꯤꯗꯨꯅ ꯌꯦꯡꯗꯨꯅ ꯂꯩꯍꯧꯏ꯫ ꯄꯣꯠꯌꯣꯝ ꯑꯗꯨꯒ ꯂꯣꯏꯅꯅ ꯑꯁꯨꯝ ꯑꯁꯨꯝ ꯂꯥꯛꯄꯅ ꯂꯧꯕꯨꯛ ꯂꯝꯍꯥꯡ ꯀꯌꯥ ꯂꯥꯜꯂꯕꯁꯨ ꯀꯩꯊꯦꯜꯗꯤ ꯊꯤꯕ ꯐꯪꯗ꯭ꯔꯦ꯫ ꯃꯃꯩꯊꯪꯗ ꯂꯝꯍꯥꯡ ꯑꯃꯗ ꯂꯩꯕ ꯂꯩꯕꯨꯡ ꯑꯃꯗ ꯄꯣꯠꯁꯤꯡ ꯑꯗꯨ ꯌꯣꯟꯗꯨꯅ ꯂꯩꯔꯦ꯫ ꯃꯇꯝ ꯑꯗꯨꯗ ꯍꯤꯡꯆꯥꯕꯤꯅ ꯑꯣꯟꯕ ꯍꯅꯨꯕꯤ ꯑꯃ ꯂꯥꯛꯂꯒ ꯂꯨꯈ꯭ꯔꯥꯕꯤꯒꯤ ꯃꯆꯥꯗꯨꯗ ꯍꯪꯂꯛꯏ, "ꯏꯕꯨꯡꯉꯣ, ꯅꯪꯒꯤ ꯄꯣꯠꯁꯤꯡ ꯑꯗꯨꯗꯤ ꯅꯪꯅ ꯌꯨꯝꯗ ꯄꯨꯅꯕ ꯂꯩꯔꯛꯄ꯭ꯔꯥ ꯅꯠꯇ꯭ꯔꯒ ꯌꯣꯜꯂꯤꯕ ꯍꯥꯏꯕꯗꯨꯔꯥ? ꯏꯁꯨꯗꯤ ꯑꯩꯒꯤ ꯌꯨꯝꯗ ꯂꯩꯍꯧꯕ ꯏꯁꯨ ꯅꯨꯄꯥ ꯑꯗꯨꯒ ꯁꯑꯣꯡ ꯁꯥꯗꯥꯁꯨ ꯌꯥꯝꯅ ꯃꯥꯟꯅꯩ꯫ ꯑꯗꯨꯅ ꯏꯁꯨꯒꯨꯝꯅ ꯅꯨꯡꯁꯤꯕ ꯐꯥꯎꯏ꯫" ꯑꯉꯥꯡ ꯑꯗꯨꯅ ꯈꯨꯝꯂꯛꯏ, "ꯏꯕꯣꯛ, ꯑꯩ ꯄꯣꯠꯁꯤꯡ ꯑꯁꯤ ꯌꯣꯜꯂꯤꯕꯅꯤ꯫" ꯍꯤꯡꯆꯥꯕꯤꯗꯨꯅ ꯃꯈꯥ ꯇꯥꯔꯛꯏ, "ꯐꯔꯦ, ꯑꯗꯨꯗꯤ ꯅꯪꯒꯤ ꯄꯣꯠ ꯑꯁꯤ ꯑꯩ ꯂꯩꯔꯒꯦ, ꯑꯩꯉꯣꯟꯗ ꯄꯤꯔꯛꯂꯣ" ꯍꯥꯏꯗꯨꯅ ꯃꯈꯨꯠ ꯇꯤꯡꯊꯣꯛꯂꯝꯃꯤ꯫ ꯑꯉꯥꯡ ꯑꯗꯨꯅ ꯃꯥꯒꯤ ꯄꯣꯠꯁꯤꯡ ꯑꯗꯨ ꯍꯤꯡꯆꯥꯕꯤꯅ ꯑꯣꯜꯂꯛꯄ ꯍꯅꯨꯕꯤꯗꯨꯗ ꯄꯤꯔꯝꯃꯤ꯫ ꯇꯥꯟꯖꯥ ꯑꯗꯨꯗ ꯍꯤꯡꯆꯥꯕꯤ ꯑꯗꯨꯅ ꯑꯉꯥꯡ ꯅꯨꯄꯥ ꯃꯆꯥ ꯑꯗꯨꯒꯤ ꯃꯈꯨꯗꯥꯡ ꯑꯗꯨ ꯇꯥꯞ ꯄꯥꯏꯗꯨꯅ ꯐꯥꯔꯒ ꯈꯨꯗꯛꯇ ꯍꯅꯨꯕꯤꯒꯤ ꯁꯛꯇꯝꯗꯒꯤ ꯑꯀꯤꯕ ꯃꯁꯛ ꯑꯣꯏꯔꯕ ꯍꯤꯡꯆꯥꯕꯤ ꯑꯃ ꯑꯣꯟꯊꯣꯔꯛꯇꯨꯅ ꯑꯉꯥꯡ ꯑꯗꯨꯕꯨ ꯐꯥꯔꯗꯨꯅ ꯄꯨꯔꯒ ꯑꯊꯥꯞꯄ ꯎꯃꯪ ꯑꯃꯗ ꯄꯥꯏꯈ꯭ꯔꯦ꯫ ꯂꯝꯕꯤꯗ ꯑꯉꯥꯡ ꯑꯗꯨꯅ ꯂꯥꯎ ꯈꯣꯡꯗꯨꯅ ꯀꯞꯄ ꯑꯗꯨ ꯀꯅꯥꯅꯁꯨ ꯇꯥꯕꯤꯕ ꯇꯧꯗꯅ ꯍꯤꯡꯆꯥꯕꯤ ꯑꯗꯨꯒꯤ ꯃꯌꯨꯝ ꯌꯧꯈ꯭ꯔꯦ꯫ ꯍꯤꯡꯆꯥꯕꯤ ꯑꯗꯨꯒꯤ ꯃꯌꯨꯝꯗ ꯑꯉꯥꯡ ꯑꯗꯨꯒ ꯆꯥꯎꯕ ꯃꯥꯟꯅꯕ, ꯃꯁꯛꯁꯨ ꯆꯞ ꯃꯥꯟꯅꯕ ꯃꯁꯨ ꯅꯨꯄꯥ ꯑꯃꯁꯨ ꯂꯩꯔꯝꯃꯤ꯫ ꯃꯔꯝ ꯑꯗꯨꯅ ꯍꯤꯡꯆꯥꯕꯤꯅ, "ꯑꯉꯥꯡ ꯑꯁꯤ ꯉꯁꯤꯒꯤꯗꯤ ꯆꯥꯔꯔꯣꯏ, ꯍꯌꯦꯡ ꯀꯣꯟꯅ ꯆꯔꯥ ꯂꯩꯇ꯭ꯔꯕ ꯃꯇꯝꯗ ꯑꯣꯏꯅ ꯆꯥꯔꯒꯦ, ꯏꯁꯨꯒꯤ ꯃꯇꯥꯎ ꯑꯣꯏꯍꯜꯂꯒꯦ" ꯈꯟꯗꯨꯅ ꯆꯥꯕꯤꯗ꯭ꯔꯦ꯫ ꯑꯗꯨꯗꯒꯤꯗꯤ ꯑꯉꯥꯡ ꯅꯨꯄꯥ ꯃꯆꯥ ꯑꯗꯨ ꯍꯤꯡꯆꯥꯕꯤꯒꯤ ꯃꯁꯨ ꯅꯨꯄꯥ ꯑꯗꯨꯒꯤ ꯃꯅꯥꯛꯇ ꯄꯨꯁꯤꯜꯂꯒ ꯅꯇꯥꯎ ꯁꯥꯟꯅꯧ ꯍꯥꯏꯗꯨꯅ ꯄꯨꯟꯅ ꯂꯩꯃꯤꯟꯅꯍꯟꯈ꯭ꯔꯦ꯫ ꯑꯁꯣꯝꯗꯅ ꯃꯆꯥꯅꯨꯄꯥ ꯅꯥꯏꯇꯣꯝ ꯄꯣꯛꯆꯕ ꯑꯗꯨꯅ ꯄꯣꯠ ꯌꯣꯟꯕ ꯆꯠꯈ꯭ꯔꯒ ꯅꯨꯃꯤꯠ ꯀꯌꯥꯅꯤ ꯌꯨꯝꯗ ꯍꯜꯂꯛꯇ꯭ꯔꯕꯗꯨꯗ ꯂꯨꯈ꯭ꯔꯥꯕꯤ ꯑꯗꯨꯗꯤ ꯑꯉꯥꯎꯕꯤ ꯑꯣꯏꯈꯤꯗꯨꯅ ꯂꯝꯕꯤ ꯁꯣꯔꯣꯛ ꯈꯪꯗꯅ ꯃꯆꯥ ꯊꯤꯕ ꯀꯣꯏꯆꯠ ꯆꯠꯈ꯭ꯔꯦ꯫ ꯂꯨꯈ꯭ꯔꯥꯕꯤ ꯃꯆꯥꯗꯨꯅꯁꯨ ꯍꯤꯡꯆꯥꯕꯤꯒꯤ ꯃꯈꯨꯠꯇꯒꯤ ꯅꯥꯟꯊꯣꯛꯇꯨꯅ ꯆꯦꯜꯂꯛꯅꯕ ꯇꯟꯖꯥ ꯌꯦꯡꯗꯨꯅ ꯂꯩꯈ꯭ꯔꯦ꯫ ꯃꯇꯝ ꯆꯨꯞꯄꯗ ꯅꯥꯏꯇꯣꯝ ꯂꯩꯍꯧꯔꯤꯕ ꯃꯃꯥ ꯂꯨꯈ꯭ꯔꯥꯕꯤꯒꯤ ꯋꯥꯈꯜꯗ ꯈꯟꯗꯨꯅ ꯋꯥꯅ ꯑꯁꯨꯝ ꯍꯤꯡꯂꯝꯃꯤ꯫ ꯅꯣꯡꯃꯗꯤ ꯍꯤꯡꯆꯥꯕꯤꯗꯨꯅ ꯑꯌꯨꯛ ꯉꯟꯇꯥ ꯃꯆꯤꯟꯖꯥꯛ ꯊꯤꯕ ꯆꯠꯈ꯭ꯔꯒ ꯅꯨꯃꯤꯠ ꯌꯨꯡꯂꯛꯄ ꯃꯇꯝꯗ ꯍꯣꯕꯦ ꯍꯣꯕꯦ ꯌꯥꯝꯅ ꯋꯥꯅ ꯑꯀꯤꯕ ꯁꯛꯇꯝꯗ ꯄꯥꯏꯗꯨꯅ ꯂꯥꯛꯂꯒ ꯁꯨꯃꯥꯡ ꯃꯇꯣꯟꯗ ꯂꯦꯞꯂꯤꯕ ꯍꯤꯡꯆꯥꯕꯤꯗꯨꯅ ꯐꯥꯔꯛꯄ ꯂꯨꯈ꯭ꯔꯥꯕꯤꯒꯤ ꯃꯆꯥꯗꯨꯗ ꯃꯁꯨ ꯅꯨꯄꯥ ꯑꯁꯦꯡꯕ ꯑꯣꯏꯔꯕꯣꯏ ꯅꯤꯡꯂꯗꯨꯅ ꯍꯥꯏꯔꯛꯏ, "ꯏꯕꯨꯡꯉꯣ, ꯉꯁꯤꯗꯤ ꯑꯕꯣꯛ ꯑꯌꯨꯛ ꯑꯉꯟꯕꯗꯒꯤ ꯍꯧꯗꯨꯅ ꯑꯌꯨꯛꯀꯤ ꯆꯔꯥ ꯊꯤꯕꯅꯤ, ꯑꯗꯨꯕꯨ ꯐꯪꯗ꯭ꯔꯦ꯫ ꯅꯨꯃꯤꯠꯅ ꯂꯋꯥꯏ ꯂꯨꯇꯣꯟ ꯌꯧꯈ꯭ꯔꯦ꯫ ꯉꯁꯤꯒꯤ ꯅꯨꯃꯤꯗꯥꯡꯒꯤ ꯆꯔꯥꯁꯨ ꯐꯪꯗ꯭ꯔꯦ꯫ ꯑꯗꯨꯅ ꯑꯩꯅ ꯅꯍꯥꯜ ꯐꯥꯔꯛꯄ ꯅꯪꯒ ꯅꯁꯛ ꯃꯥꯟꯅꯕ ꯅꯨꯄꯥ ꯃꯆꯥꯗꯣ ꯍꯥꯠꯇꯣꯛꯂꯒ ꯉꯁꯤꯒꯤ ꯆꯔꯥ ꯑꯣꯏꯕ ꯇꯥꯔꯦ꯫ ꯑꯗꯨꯅ ꯅꯇꯥꯎ ꯑꯗꯨ ꯂꯧꯕꯨꯛꯇ ꯀꯛꯊꯨꯝ ꯇꯥꯜꯂꯨꯁꯤ ꯍꯥꯏꯅ ꯄꯨꯔꯒ ꯇꯨꯡꯗꯒꯤ ꯊꯥꯡꯅ ꯊꯤꯟꯗꯨꯅ ꯍꯥꯠꯂꯒ ꯐꯖꯅ ꯁꯦꯝꯗꯣꯛꯂꯒ ꯉꯁꯤꯒꯤ ꯆꯔꯥ ꯑꯣꯏꯅ ꯊꯣꯡꯗꯣꯛꯂꯝꯂꯣ꯫ ꯑꯩ ꯊꯨꯅ ꯂꯥꯛꯀꯅꯤ, ꯅꯪ ꯊꯣꯡꯕ ꯂꯣꯏꯊꯣꯛꯂꯝꯂꯣ, ꯁꯣꯏꯕ ꯌꯥꯗꯦ ꯍꯥꯏꯔꯝꯂꯒ ꯑꯃꯨꯛ ꯄꯥꯏꯗꯨꯅ ꯆꯠꯈ꯭ꯔꯦ꯫ ꯍꯤꯡꯆꯥꯕꯤꯗꯨꯅ ꯆꯠꯈ꯭ꯔꯕ ꯇꯨꯡꯗ ꯂꯨꯈ꯭ꯔꯥꯕꯤ ꯃꯆꯥꯗꯨꯅ ꯈꯜꯂꯤ, ꯍꯤꯡꯆꯥꯕꯤꯁꯤꯅ ꯍꯥꯏꯔꯤꯕ ꯋꯥꯐꯝ ꯑꯁꯤ ꯑꯩꯕꯨ ꯃꯁꯨ ꯑꯁꯦꯡꯕ ꯑꯗꯨ ꯑꯣꯏꯔꯕꯣꯏ ꯈꯟꯗꯨꯅ ꯍꯥꯏꯔꯤꯕꯅꯤ꯫ ꯑꯗꯨꯅ ꯎꯄꯥꯏ ꯑꯃ ꯇꯧꯗꯨꯅ ꯍꯤꯡꯆꯥꯕꯤꯒꯤ ꯃꯁꯨ ꯑꯁꯦꯡꯕꯁꯤ ꯍꯥꯠꯇꯣꯛꯂꯒ ꯊꯣꯡꯗꯨꯅ ꯊꯝꯗꯕ ꯌꯥꯗ꯭ꯔꯦ꯫ ꯃꯥꯕꯨ ꯍꯥꯠꯂꯒ ꯊꯣꯡꯍꯧꯗ꯭ꯔꯕꯗꯤ ꯍꯣꯔꯦꯟ ꯍꯤꯡꯆꯥꯕꯤ ꯂꯥꯛꯂꯒ ꯃꯁꯨ ꯑꯁꯦꯡꯕ ꯊꯦꯡꯅꯔꯕ ꯃꯇꯨꯡꯗ ꯑꯩꯕꯨ ꯁꯣꯏꯗꯅ ꯍꯥꯠꯂꯒ ꯆꯥꯊꯣꯛꯈ꯭ꯔꯒꯅꯤ꯫ ꯑꯁꯨꯝꯅ ꯈꯜꯂꯗꯨꯅ ꯂꯨꯈ꯭ꯔꯥꯕꯤꯒꯤ ꯃꯆꯥꯗꯨꯅ ꯍꯤꯡꯆꯥꯕꯤꯒꯤ ꯃꯁꯨꯅꯨꯄꯥ ꯑꯗꯨꯒꯤ ꯃꯅꯥꯛꯇ ꯆꯠꯇꯨꯅ ꯍꯥꯏꯔꯛꯏ, "ꯏꯇꯥꯎ, ꯉꯁꯤꯗꯤ ꯑꯩꯈꯣꯏ ꯑꯅꯤ ꯂꯧꯕꯨꯛꯇ ꯆꯠꯇꯨꯅ ꯀꯛꯊꯨꯝ ꯇꯥꯟꯕ ꯆꯠꯂꯨꯁꯤ꯫ ꯏꯇꯥꯎꯒ ꯑꯩꯒ ꯄꯨꯟꯅ ꯂꯩꯔꯛꯂꯤꯕꯁꯤ ꯐꯅ ꯌꯥꯝꯅ ꯀꯨꯏꯔꯛꯂꯦ, ꯑꯗꯨꯕꯨ ꯃꯄꯥꯟ ꯊꯣꯛꯇꯕꯅ ꯂꯝꯕꯤꯁꯨ ꯑꯃꯠꯇ ꯈꯪꯗꯦ꯫" ꯂꯨꯈ꯭ꯔꯥꯕꯤꯒꯤ ꯃꯆꯥꯅꯨꯄꯥꯅ ꯍꯥꯏꯔꯛꯄ ꯋꯥꯗꯨ ꯍꯤꯡꯆꯥꯕꯤꯒꯤ ꯃꯁꯨꯅꯨꯄꯥ ꯑꯗꯨꯅ ꯍꯔꯥꯎ ꯍꯔꯥꯎ ꯌꯥꯔꯝꯃꯤ꯫ ꯑꯗꯨꯗꯒꯤꯗꯤ ꯃꯈꯣꯏ ꯑꯅꯤꯅ ꯂꯧꯕꯨꯛꯇ ꯀꯛꯊꯨꯝ ꯇꯥꯟꯕ ꯂꯥꯛꯃꯤꯟꯅꯔꯦ꯫ ꯂꯨꯈ꯭ꯔꯥꯕꯤꯒꯤ ꯃꯆꯥꯅꯨꯄꯥ ꯑꯗꯨꯅ ꯑꯊꯧꯕ ꯍꯩꯖ꯭ꯔꯥꯡ ꯑꯃ ꯇꯨꯃꯤꯟꯅ ꯄꯨꯗꯨꯅ ꯂꯥꯛꯂꯝꯃꯤ꯫ ꯃꯈꯣꯏ ꯑꯅꯤ ꯋꯥꯔꯤ ꯁꯥꯗꯨꯅ ꯑꯁꯨꯝ ꯑꯁꯨꯝ ꯂꯥꯛꯄꯅ ꯁꯣꯔꯣꯛ ꯂꯝꯖꯥꯎ ꯌꯧꯔꯛꯇꯨꯅ ꯂꯧꯕꯨꯛ ꯇꯝꯅ ꯂꯥꯛꯂꯝꯃꯤ꯫ ꯃꯇꯝ ꯑꯗꯨꯗ ꯂꯨꯈ꯭ꯔꯥꯕꯤꯒꯤ ꯃꯆꯥꯅ ꯍꯥꯏꯔꯛꯏ, "ꯏꯇꯥꯎ, ꯑꯩꯗꯤ ꯂꯝꯕꯤ ꯃꯨꯟꯅ ꯈꯪꯗꯦ, ꯑꯗꯨꯅ ꯏꯇꯥꯎꯅ ꯃꯥꯡ ꯊꯥꯗꯨꯅ ꯑꯩꯅ ꯇꯨꯡꯗ ꯏꯟꯅꯔꯛꯀꯦ꯫" ꯋꯥꯐꯝ ꯑꯗꯨ ꯍꯤꯡꯆꯥꯕꯤꯒꯤ ꯃꯁꯨꯅꯨꯄꯥ ꯑꯗꯨꯅꯁꯨ ꯌꯥꯔꯝꯃꯤ꯫ ꯑꯁꯨꯝꯅ ꯃꯈꯣꯏ ꯑꯅꯤ ꯋꯥꯔꯤ ꯁꯥꯗꯨꯅ ꯑꯁꯨꯝ ꯂꯥꯛꯄꯅ ꯂꯧꯕꯨꯛ ꯌꯧꯁꯤꯜꯂꯛꯂꯦ꯫ ꯃꯇꯝ ꯑꯗꯨꯗ ꯂꯨꯈ꯭ꯔꯥꯕꯤꯒꯤ ꯃꯆꯥꯅ ꯇꯟꯖꯥ ꯌꯦꯡꯂꯗꯨꯅ ꯑꯊꯧꯕ ꯍꯩꯖ꯭ꯔꯥꯡ ꯑꯗꯨ ꯃꯈꯨꯠ ꯆꯦꯠꯅ ꯄꯥꯏꯔꯗꯨꯅ ꯇꯨꯡꯂꯣꯝꯗꯒꯤ ꯍꯤꯡꯆꯥꯕꯤꯒꯤ ꯃꯁꯨꯅꯨꯄꯥꯗ ꯊꯥꯡꯗꯨꯅ ꯁꯥꯐꯨ ꯀꯟꯅ ꯍꯟꯅ ꯍꯟꯅ ꯊꯤꯜꯂꯝꯃꯤ꯫ ꯍꯤꯡꯆꯥꯕꯤꯒꯤ ꯃꯁꯨꯅꯨꯄꯥ ꯑꯗꯨ ꯂꯧꯕꯨꯛ ꯑꯗꯨꯗ ꯁꯤꯔꯦ꯫ ꯑꯗꯨꯗꯒꯤꯗꯤ ꯂꯨꯈ꯭ꯔꯥꯕꯤꯒꯤ ꯃꯆꯥꯅꯨꯄꯥ ꯑꯗꯨꯅ ꯈꯨꯗꯛꯇ ꯑꯁꯤꯕ ꯃꯁꯥ ꯑꯗꯨ ꯃꯇꯨꯞ ꯃꯇꯨꯞ ꯀꯛꯇꯨꯅ ꯁꯦꯝꯗꯣꯛꯂꯒ ꯃꯌꯨꯝꯗ ꯄꯨꯔꯒ ꯍꯤꯡꯆꯥꯕꯤ ꯑꯗꯨꯅ ꯂꯥꯛꯄ ꯅꯪꯅꯅꯕ ꯊꯨꯅ ꯊꯣꯡꯗꯣꯛꯂꯒ ꯊꯝꯂꯝꯃꯤ꯫ ꯉꯥꯏꯍꯥꯛ ꯂꯩꯔꯒ ꯍꯤꯡꯆꯥꯕꯤ ꯑꯗꯨ ꯂꯥꯎ ꯈꯣꯡꯂꯗꯨꯅ ꯉꯪꯂꯒ ꯃꯌꯨꯝꯗ ꯍꯜꯂꯛꯂꯦ꯫ ꯍꯤꯡꯆꯥꯕꯤ ꯄꯥꯏꯔꯛꯄꯒꯤ ꯁꯎꯝ ꯑꯗꯨ ꯐꯪꯕꯗ ꯂꯝꯕꯤꯗ ꯍꯧꯕ ꯎ ꯋꯥ ꯄꯨꯝꯅꯃꯛ ꯐꯦꯔꯦ ꯐꯦꯔꯦ ꯍꯥꯏꯔꯝꯃꯤ꯫ ꯂꯩꯕꯥꯛ ꯐꯥꯎꯕ ꯅꯤꯛꯂꯝꯃꯤ꯫ ꯇꯨꯔꯦꯜ ꯑꯃꯗꯤ ꯄꯨꯈ꯭ꯔꯤꯗ ꯂꯩꯕ ꯏꯁꯤꯡ ꯄꯨꯝꯅꯃꯛ ꯂꯩꯔꯥꯏ ꯃꯊꯛꯇ ꯏꯄꯣꯝ ꯀꯥꯗꯨꯅ ꯆꯦꯟꯈꯠꯂꯝꯃꯤ꯫ ꯍꯤꯡꯆꯥꯕꯤ ꯑꯗꯨꯅ ꯃꯌꯨꯝꯗ ꯊꯨꯅ ꯄꯥꯏꯁꯤꯜꯂꯛꯇꯨꯅ ꯂꯨꯈ꯭ꯔꯥꯕꯤꯒꯤ ꯃꯆꯥꯗꯨꯗ ꯃꯁꯨꯅꯨꯄꯥ ꯑꯣꯏꯔꯕꯣꯏ ꯅꯤꯡꯗꯨꯅ ꯍꯥꯏꯔꯛꯏ, "ꯏꯕꯨꯡꯉꯣ, ꯏꯕꯣꯛꯅ ꯍꯥꯏꯕꯗꯨ ꯄꯥꯡꯊꯣꯛꯂꯕ꯭ꯔꯥ? ꯅꯇꯥꯎ ꯑꯗꯨ ꯊꯣꯡꯂꯕ ꯅꯠꯇ꯭ꯔꯥ? ꯊꯣꯡꯂꯕꯗꯤ ꯆꯥꯔꯁꯤ, ꯄꯨꯊꯣꯔꯛꯂꯣ꯫" ꯂꯨꯈ꯭ꯔꯥꯕꯤꯒꯤ ꯃꯆꯥꯗꯨꯅ ꯍꯤꯡꯆꯥꯕꯤꯒꯤ ꯃꯁꯨꯅꯨꯄꯥꯒꯤ ꯑꯊꯣꯡꯕ ꯑꯗꯨ ꯄꯨꯊꯣꯔꯛꯇꯨꯅ ꯃꯈꯣꯏ ꯑꯅꯤ ꯄꯨꯟꯅ ꯆꯥꯃꯤꯟꯅꯔꯝꯃꯤ꯫ ꯑꯁꯨꯝꯅ ꯃꯈꯣꯏ ꯑꯅꯤꯅ ꯍꯤꯡꯆꯥꯕꯤꯒꯤ ꯃꯁꯨꯅꯨꯄꯥꯒꯤ ꯑꯊꯣꯡꯕ ꯑꯗꯨ ꯑꯁꯨꯝ ꯑꯁꯨꯝ ꯆꯥꯔꯛꯄꯗ ꯍꯤꯡꯆꯥꯕꯤꯒꯤ ꯄꯨꯈꯝ ꯑꯗꯨꯗ ꯈꯨꯕꯤ ꯃꯀꯛ ꯑꯃ ꯌꯥꯎꯔꯝꯂꯦ꯫ ꯈꯨꯕꯤ ꯃꯀꯛꯇꯨ ꯂꯧꯈꯠꯇꯨꯅ ꯌꯦꯡꯂꯒ ꯍꯤꯡꯆꯥꯕꯤꯅ ꯍꯥꯏꯔꯛꯏ, "ꯃꯁꯤꯒꯤ ꯈꯨꯕꯤ ꯃꯀꯛꯁꯤꯗꯤ ꯏꯁꯨ ꯅꯨꯄꯥꯒꯤ ꯈꯨꯕꯤ ꯃꯥꯟꯈ꯭ꯔꯦꯗ꯫" ꯃꯇꯝꯗꯨꯗ ꯂꯨꯈ꯭ꯔꯥꯕꯤ ꯃꯆꯥꯅ ꯈꯨꯝꯂꯛꯏ, "ꯑꯕꯣꯛ, ꯑꯩꯒꯤ ꯈꯨꯕꯤꯗꯨꯗꯤ ꯂꯩꯌꯦ꯫" ꯑꯗꯨꯗꯒꯤ ꯍꯤꯡꯆꯥꯕꯤꯗꯨ ꯇꯨꯃꯤꯟꯅ ꯂꯩꯈꯤꯗꯨꯅ ꯑꯃꯨꯛ ꯆꯥꯔꯝꯃꯤ꯫ ꯑꯁꯨꯝ ꯑꯁꯨꯝ ꯆꯥꯔꯛꯄꯅ ꯍꯤꯡꯆꯥꯕꯤꯗꯨꯅ ꯈꯣꯡꯕꯤ ꯈꯣꯡꯅꯥꯎ ꯈꯔ ꯊꯦꯡꯅꯔꯝꯃꯤ꯫ ꯃꯗꯨ ꯎꯕꯗ ꯂꯧꯈꯠꯇꯨꯅ ꯌꯦꯡꯂꯒ ꯑꯃꯨꯛꯁꯨ ꯍꯥꯏꯔꯛꯏ, "ꯑꯩꯅ ꯄꯥꯏꯔꯤꯕ ꯈꯣꯡꯕꯤ ꯈꯣꯡꯅꯥꯎꯁꯤꯡ ꯑꯁꯤ ꯏꯁꯨꯒꯤ ꯃꯥꯟꯈ꯭ꯔꯦꯗ꯫" ꯍꯤꯡꯆꯥꯕꯤꯒꯤ ꯋꯥꯗꯨ ꯇꯥꯕꯗ ꯂꯨꯈ꯭ꯔꯥꯕꯤ ꯃꯆꯥꯗꯨꯅ ꯈꯨꯝꯂꯛꯏ, "ꯏꯕꯣꯛ, ꯑꯩꯒꯤ ꯈꯣꯡꯕꯤ ꯈꯣꯡꯅꯥꯎꯗꯤ ꯂꯩꯌꯦ꯫" ꯑꯁꯨꯝ ꯑꯁꯨꯝ ꯇꯧꯗꯨꯅ ꯍꯤꯡꯆꯥꯕꯤꯗꯨ ꯃꯕꯨꯛ ꯊꯟꯅ ꯆꯥꯔꯒ ꯃꯥꯡꯒꯣꯜꯗ ꯄꯣꯊꯥꯔꯒ ꯂꯩꯈ꯭ꯔꯦ꯫ ꯍꯤꯡꯆꯥꯕꯤꯅ ꯃꯁꯨ ꯅꯨꯄꯥ ꯑꯗꯨ ꯀꯧꯁꯤꯜꯂꯒ ꯍꯪꯂꯛꯏ, ꯑꯕꯣꯛꯀꯤ ꯏꯕꯨꯡꯉꯣ, ꯅꯪꯕꯨ ꯑꯕꯣꯛꯀ ꯂꯩꯕꯁꯤꯕꯨ ꯅꯨꯡꯉꯥꯏꯇ꯭ꯔꯕ꯭ꯔꯥ? ꯅꯪꯕꯨ ꯀꯔꯤ ꯀꯔꯤ ꯄꯥꯝꯕꯒꯦ? ꯑꯕꯣꯛꯇ ꯍꯥꯏꯌꯨ, ꯑꯕꯣꯛ ꯄꯤꯒꯦ꯫" ꯍꯤꯡꯆꯥꯕꯤꯒꯤ ꯋꯥꯗꯨ ꯇꯥꯕꯗ ꯂꯨꯈ꯭ꯔꯥꯕꯤ ꯃꯆꯥꯗꯨꯅ ꯂꯧꯁꯤꯡ ꯇꯧꯔꯒ ꯈꯨꯝꯂꯛꯏ, "ꯑꯕꯣꯛ, ꯑꯩꯗꯤ ꯑꯕꯣꯛꯀ ꯂꯩꯃꯤꯟꯅꯕꯁꯦ ꯌꯥꯝꯅ ꯅꯨꯡꯉꯥꯏ꯫ ꯑꯗꯣ ꯑꯕꯣꯛ, ꯑꯩꯍꯥꯛꯇꯤ ꯁꯒꯣꯜ ꯌꯥꯝꯅ ꯇꯣꯡꯅꯤꯡꯏ꯫ ꯑꯗꯣ ꯑꯕꯣꯛ, ꯑꯩꯍꯥꯛꯅ ꯁꯒꯣꯜ ꯊꯧꯕ ꯍꯩꯔꯕꯗꯤ ꯑꯩꯁꯨ ꯀꯣꯏꯅ ꯆꯠꯇꯨꯅ ꯆꯤꯟꯖꯥꯛ ꯊꯤꯕ ꯆꯠꯂꯒꯅꯤ, ꯑꯗꯨꯒ ꯑꯕꯣꯛꯀꯤ ꯃꯇꯦꯡ ꯄꯥꯡꯂꯒꯅꯤ꯫ ꯑꯕꯣꯛ, ꯑꯩꯒꯤ ꯁꯒꯣꯜ ꯑꯃꯠꯇ ꯂꯩꯕꯤꯌꯨ꯫" ꯃꯁꯨꯅꯨꯄꯥꯗꯨꯒꯤ ꯋꯥ ꯇꯥꯕꯗ ꯍꯤꯡꯆꯥꯕꯤꯅ ꯅꯨꯡꯁꯤꯅ ꯍꯥꯏꯔꯛꯏ, "ꯏꯁꯨꯒꯤ ꯋꯥ ꯇꯥꯕꯗ ꯅꯨꯡꯉꯥꯏꯔꯦ꯫ ꯏꯁꯨꯅ ꯇꯣꯡꯅꯤꯡꯂꯕꯗꯤ ꯑꯕꯣꯛꯅ ꯁꯣꯏꯗꯅ ꯐꯖꯕ ꯁꯒꯣꯜ ꯑꯃ ꯍꯌꯦꯡꯃꯛ ꯄꯨꯕꯤꯔꯛꯀꯅꯤ꯫ ꯑꯗꯨꯕꯨ ꯅꯪꯗꯤ ꯑꯉꯥꯡ ꯑꯣꯏꯔꯤ, ꯑꯗꯨꯅ ꯂꯝ ꯆꯠꯊꯣꯛꯄꯗꯤ ꯌꯥꯈꯤꯔꯣꯏꯀꯣ꯫ ꯉꯁꯤ ꯑꯁꯤꯃꯗꯤ ꯄꯣꯊꯥꯔꯁꯤ, ꯍꯌꯦꯡ ꯏꯁꯨꯒꯤ ꯁꯒꯣꯜ ꯏꯕꯣꯛꯅ ꯄꯤꯒꯅꯤ꯫ ꯆꯠꯂꯣ, ꯆꯠꯂꯣ, ꯅꯪꯁꯨ ꯄꯣꯊꯥꯔꯨꯔꯣ, ꯑꯕꯣꯛꯁꯨ ꯄꯣꯊꯥꯍꯧꯔꯒꯦꯀꯣ꯫" ꯑꯁꯨꯝꯅ ꯍꯤꯡꯆꯥꯕꯤꯗꯣ ꯅꯨꯡꯉꯥꯏꯅ ꯇꯨꯝꯈ꯭ꯔꯦ꯫ ꯑꯗꯨꯕꯨ ꯂꯨꯈ꯭ꯔꯥꯕꯤ ꯃꯆꯥ ꯑꯗꯨꯗꯤ ꯇꯨꯝꯕ ꯌꯥꯗꯅ ꯀꯔꯝꯅ ꯍꯤꯡꯆꯥꯕꯤꯒꯤ ꯃꯈꯨꯠꯇꯒꯤ ꯅꯥꯟꯊꯣꯛꯀꯅꯤ ꯍꯥꯏꯅ ꯈꯟꯗꯨꯅ ꯂꯩꯈ꯭ꯔꯦ꯫ ꯅꯣꯡ ꯍꯦꯛ ꯉꯥꯟꯕꯒ ꯍꯤꯡꯆꯥꯕꯤꯗꯨꯅ ꯃꯁꯨꯕꯨ ꯀꯧꯔꯗꯨꯅ, "ꯌꯨꯝꯁꯤꯗ ꯅꯤꯡꯊꯤꯅ ꯂꯩꯔꯝꯃꯨ, ꯑꯕꯣꯛ ꯆꯤꯟꯖꯥꯛ ꯊꯤꯕ ꯆꯠꯂꯨꯈꯤꯒꯦ, ꯅꯪꯒꯤ ꯁꯒꯣꯜꯁꯨ ꯄꯨꯔꯛꯀꯦ" ꯍꯥꯏꯔꯝꯂꯒ ꯉꯪꯗꯨꯅ ꯄꯥꯏꯈ꯭ꯔꯦ꯫ ꯁꯣꯝꯗꯅ ꯂꯨꯈ꯭ꯔꯥꯕꯤ ꯃꯆꯥꯅꯨꯄꯥ ꯑꯗꯨꯅ ꯍꯤꯡꯆꯥꯕꯤꯅ ꯁꯒꯣꯜ ꯄꯨꯔꯛꯂꯕꯗꯤ ꯅꯤꯡꯊꯤꯅ ꯊꯧꯕ ꯍꯩꯔꯒ ꯍꯤꯡꯆꯥꯕꯤꯒꯤ ꯆꯤꯟꯖꯥꯛ ꯊꯤꯕ ꯆꯠꯈ꯭ꯔꯤꯉꯩ ꯃꯃꯥꯒꯤ ꯃꯅꯥꯛꯇ ꯆꯦꯟꯈ꯭ꯔꯒꯦ ꯈꯜꯂꯗꯨꯅ ꯂꯨꯈ꯭ꯔꯥꯕꯤꯒꯤ ꯃꯆꯥꯅꯨꯄꯥ ꯅꯨꯡꯉꯥꯏꯅ ꯂꯩꯈ꯭ꯔꯦ꯫ ꯅꯨꯡꯊꯤꯜ ꯇꯥꯂꯛꯇ ꯍꯤꯡꯆꯥꯕꯤꯗꯨꯅ ꯆꯥꯎꯔꯕ ꯁꯒꯣꯜ ꯀꯥꯔꯨꯕꯤ ꯑꯃ ꯄꯨꯗꯨꯅ ꯂꯥꯛꯂꯒ ꯂꯨꯈ꯭ꯔꯥꯕꯤꯒꯤ ꯃꯆꯥꯗꯨꯗ ꯃꯁꯨꯅꯤ ꯈꯟꯗꯨꯅ ꯄꯤꯔꯦ꯫ ꯑꯗꯨꯒ ꯍꯤꯡꯆꯥꯕꯤ ꯑꯗꯨꯅ ꯑꯁꯨꯝꯅ ꯍꯥꯏꯔꯛꯏ, "ꯏꯕꯨꯡꯉꯣ, ꯏꯃꯨꯡꯗ ꯅꯄꯨꯈꯣꯏ ꯅꯄꯥꯈꯣꯏꯅ ꯁꯤꯖꯤꯟꯅꯔꯝꯕ ꯁꯒꯣꯜ ꯁꯥꯕꯜ ꯑꯆꯧꯕ ꯑꯃ ꯂꯩꯕꯅꯤ꯫ ꯁꯥꯕꯜꯗꯨ ꯑꯕꯣꯛ ꯄꯨꯊꯣꯔꯛꯀꯦ꯫ ꯑꯗꯨ ꯍꯥꯞꯂꯒ ꯏꯁꯨꯅ ꯁꯒꯣꯜ ꯃꯊꯛꯇ ꯅꯤꯡꯊꯤꯖꯅ ꯐꯝꯂꯒ ꯁꯒꯣꯜ ꯊꯧꯕꯗꯣ ꯑꯕꯣꯛꯅ ꯇꯝꯕꯤꯒꯅꯤ꯫" ꯑꯁꯨꯝꯅ ꯍꯤꯡꯆꯥꯕꯤꯗꯨꯅ ꯁꯒꯣꯜ ꯁꯥꯕꯜ ꯑꯗꯨ ꯄꯨꯊꯣꯔꯛꯂꯒ ꯁꯒꯣꯜ ꯃꯊꯛꯇ ꯍꯥꯞꯇꯨꯅ ꯃꯁꯨꯕꯨ ꯁꯒꯣꯜ ꯊꯧꯕ ꯇꯝꯕꯤꯔꯝꯃꯤ꯫ ꯑꯁꯨꯝꯅ ꯑꯁꯨꯝ ꯇꯧꯗꯨꯅ ꯃꯇꯝ ꯈꯔ ꯂꯩꯔꯒ ꯂꯨꯈ꯭ꯔꯥꯕꯤꯒꯤ ꯃꯆꯥꯅꯨꯄꯥꯗꯨ ꯅꯤꯡꯊꯤꯅ ꯁꯒꯣꯜ ꯊꯧꯕ ꯍꯩꯔꯝꯃꯤ꯫ ꯅꯣꯡꯃꯗꯤ ꯂꯨꯈ꯭ꯔꯥꯕꯤꯒꯤ ꯃꯆꯥꯅꯨꯄꯥꯗꯨꯅ ꯍꯤꯡꯆꯥꯕꯤꯗ ꯍꯥꯏꯔꯛꯏ, "ꯑꯕꯣꯛ, ꯂꯩꯕꯥꯛ ꯑꯁꯤꯒꯤ ꯀꯩꯊꯦꯜ ꯑꯆꯧꯕ ꯑꯗꯨ ꯀꯗꯥꯏꯗ ꯂꯩꯕꯒꯦ? ꯑꯕꯣꯛꯅ ꯑꯃꯨꯛꯇ ꯇꯥꯛꯄꯤꯌꯨ꯫ ꯅꯁꯨꯗꯤ ꯀꯩꯊꯦꯜꯗ ꯌꯥꯝꯅ ꯆꯠꯅꯤꯡꯏ꯫ ꯍꯧꯖꯤꯛꯇꯤ ꯁꯒꯣꯜ ꯊꯧꯕꯁꯨ ꯍꯩꯔꯕꯅꯤꯅ ꯅꯁꯨ ꯀꯣꯏꯅ ꯆꯤꯟꯖꯥꯛ ꯊꯤꯕ ꯆꯠꯂꯒꯦ" ꯍꯥꯏꯗꯨꯅ ꯅꯤꯡꯉꯥꯏ ꯇꯧꯔꯛꯏ꯫ ꯑꯗꯨꯕꯨ ꯍꯤꯡꯆꯥꯕꯤꯗꯨꯅ ꯑꯉꯥꯡ ꯑꯣꯏꯔꯤ ꯍꯥꯏꯗꯨꯅ ꯊꯦꯝꯖꯤꯜꯂꯗꯨꯅ ꯍꯌꯦꯡ ꯇꯥꯛꯄꯤꯒꯦ ꯍꯥꯏꯔꯦ꯫ ꯋꯥꯐꯝ ꯑꯗꯨ ꯃꯁꯨ ꯁꯥꯔꯤꯕ ꯂꯨꯈ꯭ꯔꯥꯕꯤ ꯃꯆꯥꯅꯨꯄꯥ ꯑꯗꯨꯅꯁꯨ ꯌꯥꯔꯦ꯫ ꯅꯣꯡ ꯍꯦꯛ ꯉꯥꯟꯕꯒ ꯍꯤꯡꯆꯥꯕꯤ ꯑꯗꯨꯗ ꯂꯨꯈ꯭ꯔꯥꯕꯤ ꯃꯆꯥꯗꯨꯅ, "ꯑꯕꯣꯛ, ꯑꯕꯣꯛ, ꯉꯔꯥꯡ ꯑꯕꯣꯛꯅ ꯇꯥꯛꯄꯤꯒꯅꯤ ꯍꯥꯏꯕꯗꯨ ꯇꯥꯛꯄꯤꯔꯣ꯫ ꯑꯩ ꯌꯥꯝꯅ ꯈꯪꯅꯤꯡꯂꯦ" ꯍꯥꯏꯗꯨꯅ ꯅꯤꯡꯉꯥꯏ ꯇꯧꯔꯝꯃꯤ꯫ ꯑꯗꯨꯗꯒꯤ ꯍꯤꯡꯆꯥꯕꯤ ꯑꯗꯨꯅ ꯃꯁꯨ ꯅꯨꯄꯥ ꯑꯗꯨꯒꯤ ꯃꯇꯧꯗꯨꯗ ꯅꯨꯡꯁꯤꯔꯗꯨꯅ ꯍꯥꯏꯔꯛꯏ, "ꯌꯦꯡꯉꯨꯍꯩ ꯏꯕꯨꯡꯉꯣ, ꯑꯩꯈꯣꯏꯅ ꯂꯩꯔꯤꯕ ꯃꯐꯝ ꯑꯁꯤꯗꯒꯤ ꯃꯃꯥꯡꯗ ꯎꯔꯤꯕ ꯆꯤꯡꯖꯥꯎ ꯑꯁꯤ ꯂꯥꯜꯂꯒ ꯂꯧꯕꯨꯛ ꯂꯝꯍꯥꯡ ꯑꯃ ꯊꯦꯡꯅꯒꯅꯤ꯫ ꯂꯧꯕꯨꯛ ꯑꯗꯨꯗ ꯑꯁꯨꯝ ꯆꯠꯂꯒ ꯂꯩꯕꯨꯡ ꯃꯆꯥ ꯑꯃ ꯂꯩꯕꯅꯤ꯫ ꯂꯩꯕꯨꯡ ꯑꯗꯨꯗꯒꯤꯅꯤ ꯑꯩꯅ ꯅꯇꯥꯎ ꯑꯃ ꯐꯥꯗꯨꯅ ꯄꯨꯔꯛꯈꯤꯕ ꯑꯗꯨꯁꯨ꯫ ꯂꯩꯕꯨꯡ ꯑꯗꯨ ꯌꯧꯔꯕꯗꯤ ꯈꯖꯤꯛꯇꯪ ꯆꯠꯂꯒ ꯀꯩꯊꯦꯜ ꯑꯆꯧꯕ ꯑꯃ ꯂꯩꯔꯦ꯫" ꯑꯁꯨꯝꯅ ꯃꯁꯨꯗ ꯋꯥꯔꯤ ꯂꯤꯕ ꯂꯣꯏꯔꯒ ꯍꯤꯡꯆꯥꯕꯤ ꯑꯗꯨ ꯍꯥꯟꯅꯒꯨꯝ ꯃꯁꯨ ꯅꯨꯄꯥ ꯑꯗꯨꯕꯨ ꯆꯠꯊꯣꯛꯀꯅꯨ ꯍꯥꯏꯔꯝꯂꯒ ꯂꯥꯎ ꯈꯣꯡꯗꯨꯅ ꯉꯪꯂꯒ ꯆꯤꯟꯖꯥꯛ ꯊꯤꯕ ꯑꯃꯨꯛ ꯆꯠꯈ꯭ꯔꯦ꯫ ꯇꯥꯟꯖꯥ ꯑꯗꯨꯗ ꯂꯨꯈ꯭ꯔꯥꯕꯤ ꯃꯆꯥ ꯑꯗꯨꯅ ꯁꯒꯣꯜ ꯀꯥꯔꯨꯕꯤ ꯑꯗꯨ ꯁꯒꯣꯜ ꯁꯥꯕꯜ ꯍꯥꯞꯆꯤꯜꯂꯒ ꯍꯤꯡꯆꯥꯕꯤꯅ ꯇꯥꯛꯂꯝꯕ ꯂꯝꯕꯤꯗꯨꯗ ꯅꯨꯡꯁꯤꯠꯀꯤ ꯃꯃꯥꯡ ꯊꯥꯅ ꯊꯧꯔꯗꯨꯅ ꯃꯌꯨꯝ ꯌꯧꯅꯅꯕ ꯂꯥꯛꯂꯝꯃꯤ꯫ ꯑꯁꯨꯝ ꯂꯥꯛꯄꯅ ꯂꯧꯕꯨꯛ ꯂꯝꯍꯥꯡ ꯀꯌꯥ ꯂꯥꯜꯂꯛꯂꯕ ꯃꯇꯨꯡꯗ ꯅꯣꯡꯃ ꯃꯥꯅ ꯄꯣꯠ ꯌꯣꯟꯈꯤꯕ ꯂꯩꯕꯨꯡ ꯑꯗꯨ ꯌꯧꯁꯤꯜꯂꯛꯂꯤ꯫ ꯂꯩꯕꯨꯡꯗꯨ ꯎꯕꯗ ꯀꯩꯊꯦꯜ ꯌꯧꯒꯗꯧꯔꯦ ꯍꯥꯏꯕ ꯈꯪꯂꯝꯃꯤ꯫ ꯃꯇꯝꯗꯨꯗ ꯍꯤꯡꯆꯥꯕꯤ ꯑꯗꯨꯁꯨ ꯃꯌꯨꯝꯗ ꯍꯜꯂꯛꯇꯨꯅ ꯃꯁꯨ ꯅꯨꯄꯥꯕꯨ ꯊꯤꯔꯛꯂꯝꯃꯤ꯫ ꯃꯁꯨ ꯅꯨꯄꯥꯕꯨ ꯀꯧꯗꯨꯅ ꯊꯤꯕꯗ ꯐꯪꯗ꯭ꯔꯕꯗ ꯍꯤꯡꯆꯥꯕꯤꯗꯨꯅ ꯈꯜꯂꯛꯏ, "ꯅꯍꯥꯜ ꯃꯈꯩ ꯂꯩꯔꯤꯕ ꯑꯉꯥꯡꯁꯤꯗꯤ ꯑꯩꯅ ꯐꯥꯔꯛꯄ ꯑꯉꯥꯡ ꯑꯗꯨ ꯑꯣꯏꯕ ꯇꯥꯏ, ꯑꯗꯨꯒ ꯑꯩꯈꯣꯏꯅ ꯊꯣꯡꯂꯒ ꯆꯥꯈꯤꯕꯗꯨꯅ ꯏꯁꯨ ꯅꯨꯄꯥ ꯑꯣꯏꯕ ꯖꯥꯠꯅꯤ꯫ ꯅꯨꯃꯤꯠꯇꯨꯗ ꯌꯥꯎꯈꯤꯕ ꯈꯨꯕꯤ ꯈꯣꯡꯅꯥꯎꯁꯤꯡ ꯑꯗꯨ ꯏꯁꯨ ꯅꯨꯄꯥꯒꯤꯅꯤ꯫" ꯑꯁꯨꯝꯅ ꯈꯜꯂꯗꯨꯅ ꯍꯤꯡꯆꯥꯕꯤꯗꯨ ꯃꯩ ꯍꯧꯅ ꯁꯥꯎꯔꯝꯃꯤ꯫ ꯑꯗꯨꯗꯒꯤꯗꯤ ꯃꯃꯤꯠ ꯆꯐꯨꯃꯨꯛ ꯂꯥꯎꯅ ꯄꯥꯡꯂꯗꯨꯅ ꯃꯌꯥ ꯁꯤꯡꯖꯪꯃꯨꯛ ꯆꯥꯎꯕꯗꯨ ꯈꯤꯒꯠꯇꯨꯅ ꯑꯀꯤꯕ ꯁꯛꯇꯝꯗ ꯂꯥꯎ ꯈꯣꯡꯂꯗꯨꯅ ꯂꯨꯈ꯭ꯔꯥꯕꯤꯒꯤ ꯃꯆꯥꯅꯨꯄꯥꯗꯨ ꯍꯥꯠꯂꯒꯦ ꯈꯜꯂꯗꯨꯅ ꯇꯥꯟꯅꯕ ꯍꯧꯔꯛꯂꯦ꯫ ꯃꯤꯀꯨꯞ ꯈꯔꯒꯤ ꯃꯅꯨꯡꯗ ꯆꯤꯡꯖꯥꯎ, ꯄꯥꯠ ꯇꯨꯔꯦꯜ ꯑꯃꯗꯤ ꯂꯧꯕꯨꯛ ꯂꯝꯍꯥꯡ ꯀꯌꯥ ꯂꯥꯜꯂꯗꯨꯅ ꯄꯥꯏꯗꯨꯅ ꯂꯥꯛꯄꯅ ꯂꯨꯈ꯭ꯔꯥꯕꯤ ꯃꯆꯥꯗꯨꯒꯤ ꯃꯅꯥꯛ ꯌꯧꯁꯤꯜꯂꯛꯂꯦ꯫ ꯂꯝꯕꯤꯗ ꯂꯨꯈ꯭ꯔꯥꯕꯤ ꯃꯆꯥꯗꯨꯅ ꯁꯒꯣꯜ ꯀꯥꯔꯨꯕꯤ ꯑꯗꯨ ꯊꯧꯔꯗꯨꯅ ꯀꯩꯊꯦꯜ ꯇꯝꯅ ꯆꯪꯁꯤꯟꯈꯤꯕꯗꯨ ꯍꯤꯡꯆꯥꯕꯤꯅ ꯂꯥꯞꯅ ꯎꯔꯝꯃꯤ꯫ ꯍꯤꯡꯆꯥꯕꯤꯗꯨ ꯁꯥꯎꯃꯟꯈꯤꯕꯅ ꯃꯤꯔꯛꯇ ꯆꯪꯂꯕꯗꯤ ꯁꯤꯅꯤ ꯍꯥꯏꯕ ꯀꯥꯎꯈꯤꯕꯗꯒꯤ ꯀꯩꯊꯦꯜ ꯃꯅꯨꯡꯗ ꯉꯪꯗꯨꯅ ꯄꯥꯏꯁꯤꯜꯂꯝꯃꯤ꯫ ꯃꯇꯝ ꯑꯗꯨꯗ ꯀꯩꯊꯦꯜꯗ ꯂꯩꯔꯝꯕ ꯃꯤꯌꯥꯝꯗꯨꯅ "ꯍꯤꯡꯆꯥꯕꯤ ꯂꯥꯛꯂꯦ, ꯍꯤꯡꯆꯥꯕꯤ ꯂꯥꯛꯂꯦ" ꯍꯥꯏꯗꯨꯅ ꯃꯈꯨꯠꯇ ꯊꯥꯡ ꯇꯦꯟ ꯄꯥꯏꯗꯨꯅ ꯊꯣꯛꯂꯛꯂꯒ ꯍꯤꯡꯆꯥꯕꯤꯗꯨ ꯍꯥꯠꯇꯣꯛꯈꯤꯔꯝꯃꯤ꯫ ꯑꯗꯨꯗꯒꯤꯗꯤ ꯂꯨꯈ꯭ꯔꯥꯕꯤꯒꯤ ꯃꯆꯥꯅꯨꯄꯥꯗꯨ ꯃꯇꯝ ꯀꯨꯏꯅ ꯎꯅꯈꯤꯗ꯭ꯔꯕ ꯃꯃꯥ ꯂꯨꯈ꯭ꯔꯥꯕꯤꯒ ꯊꯦꯡꯅꯗꯨꯅ ꯅꯨꯡꯉꯥꯏꯅ ꯑꯃꯨꯛ ꯄꯥꯟꯈꯤꯔꯝꯃꯤ꯫ ꯍꯩꯔꯥꯡ ꯂꯩꯔꯥꯡ ꯆꯦꯅꯦꯜꯅ ꯄꯨꯖꯔꯛꯂꯤꯕ ꯐꯨꯡꯒꯥ ꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯤ꯫ ꯍꯌꯦꯡ ꯅꯨꯡꯉꯥꯏ ꯅꯨꯡꯉꯥꯏꯔꯕ ꯋꯥꯔꯤꯁꯤꯡꯒ ꯂꯣꯏꯅꯅ ꯃꯌꯥꯝ ꯄꯨꯂꯞ ꯑꯃꯨꯛ ꯊꯦꯡꯅꯔꯁꯤ꯫